ꯉꯁꯤꯒꯤ ꯂꯤꯂꯣꯡ ꯆꯤꯡꯖꯥꯎꯗ ꯉꯁꯤꯒꯤ ꯅꯨꯃꯤꯗꯥꯡꯋꯥꯏꯔꯝꯗ ꯊꯣꯛꯈꯤꯕ ꯊꯧꯗꯣꯛ ꯑꯁꯤ ꯌꯥꯝꯅ ꯅꯨꯡꯉꯥꯏꯇꯕ, ꯊꯣꯛꯍꯟꯅꯤꯡꯗꯕ, ꯇꯧꯍꯩꯗꯕ ꯑꯗꯨꯒꯨꯝꯕ ꯇꯝꯊꯤꯔꯕ ꯊꯧꯗꯣꯛ ꯑꯃ ꯑꯣꯏꯅ ꯊꯣꯛꯈ꯭ꯔꯦ꯫ ꯍꯥꯏꯔꯤꯕ ꯊꯧꯗꯣꯛ ꯑꯁꯤꯗ ꯍꯧꯖꯤꯛ ꯐꯥꯎꯕꯗ ꯃꯤꯑꯣꯏ ꯃꯔꯤ ꯂꯩꯈꯤꯗ꯭ꯔꯦ ꯑꯃꯁꯨꯡ ꯃꯤꯑꯣꯏ 14-15 ꯑꯃ ꯁꯣꯛꯇꯨꯅ ꯍꯧꯖꯤꯛ ꯍꯧꯖꯤꯛ ꯍꯣꯁꯄꯤꯇꯥꯜꯗ ꯂꯥꯏꯀꯠꯅꯔꯤ꯫ ꯑꯁꯤꯒꯨꯝꯂꯕ ꯇꯝꯊꯤꯔꯕ ꯊꯧꯗꯣꯛ ꯊꯣꯛꯍꯜꯂꯝꯂꯤꯕ ꯈꯨꯠꯂꯥꯏ ꯄꯥꯏꯔꯦ ꯍꯥꯏꯅ ꯃꯤꯑꯣꯏꯕꯕꯨ ꯃꯃꯜ ꯌꯥꯎꯗꯅ ꯍꯥꯠꯅꯤꯡꯕ, ꯊꯥꯅꯤꯡꯕ, ꯀꯥꯞꯅꯤꯡꯕ ꯃꯑꯣꯡꯗ ꯍꯦꯛꯇ ꯀꯥꯞꯊꯣꯛꯂꯒ ꯃꯁꯥꯒꯤ ꯑꯄꯥꯝꯕ ꯑꯅꯤꯡꯕ ꯐꯪꯅꯅꯕ ꯍꯥꯏꯅ ꯍꯣꯠꯅꯔꯝꯂꯤꯕ ꯀꯥꯡꯕꯨ ꯑꯁꯤꯗ UMPCꯒꯤ ꯃꯥꯏꯀꯩꯗꯒꯤ ꯌꯥꯝꯅ ꯀꯟꯕ ꯀꯟꯗꯦꯝ ꯇꯧꯔꯤ ꯑꯃꯁꯨꯡ ꯉꯁꯤꯒꯤ ꯂꯩꯈꯤꯗ꯭ꯔꯕꯁꯤꯡꯒꯤ ꯏꯃꯨꯡ ꯃꯅꯨꯡ ꯑꯃꯁꯨꯡ ꯑꯁꯣꯛꯄꯁꯤꯡꯒꯤ ꯏꯃꯨꯡ ꯃꯅꯨꯡꯒꯤ ꯑꯋꯥꯕꯗ ꯑꯩꯈꯣꯏ ꯄꯨꯝꯅꯃꯛ ꯑꯃꯁꯨꯡ ꯃꯤꯌꯥꯝꯒꯤ ꯃꯍꯨꯠ ꯁꯤꯟꯕ ꯑꯃ ꯑꯣꯏꯅ UMPCꯒꯤ ꯃꯥꯏꯀꯩꯗꯒꯤ ꯑꯋꯥꯕꯗ ꯁꯔꯨꯛ ꯌꯥꯖꯔꯤ꯫ ꯂꯣꯏꯅꯅ ꯁꯤꯒꯨꯝꯂꯕ ꯊꯧꯗꯣꯛ ꯑꯁꯤ ꯊꯣꯛꯈ꯭ꯔꯕ ꯑꯁꯤꯗ ꯆꯦꯟꯅꯔꯤꯕ ꯃꯤꯑꯣꯏꯁꯤꯡ ꯑꯗꯨ ꯑꯣꯅꯔꯦꯕꯜ CM direct ꯋꯥꯔꯤ ꯁꯥꯟꯅꯗꯨꯅ ꯍꯧꯖꯤꯛ ꯄꯥꯎ ꯐꯥꯎꯅꯔꯦ꯫ ꯍꯧꯖꯤꯛꯃꯛ ꯀꯦꯕꯤꯅꯦꯠ ꯃꯤꯐꯝ ꯐꯝꯃꯒ ꯃꯔꯥꯜ ꯂꯩꯕ ꯃꯤꯑꯣꯏꯁꯤꯡ ꯇꯉꯥꯏ ꯐꯗꯅ ꯃꯈꯣꯏꯒꯤ ꯃꯊꯛꯇ ꯑꯍꯛꯄ ꯑꯃꯁꯨꯡ ꯑꯀꯟꯕ ꯗꯟꯗꯤ ꯄꯤꯒꯅꯤ ꯍꯥꯏꯕ ꯉꯁꯤꯒꯤ ꯂꯩꯉꯥꯛꯅꯁꯨ ꯊꯥꯖꯕ ꯄꯤꯔꯤ ꯑꯃꯁꯨꯡ ꯑꯩꯈꯣꯏꯒꯤ ꯃꯥꯏꯀꯩꯗꯒꯤꯁꯨ ꯉꯁꯤꯒꯤ ꯂꯩꯉꯥꯛꯇ, ꯉꯁꯤꯒꯤ ꯄꯥꯜꯂꯤꯕ ꯁꯔꯀꯥꯔ ꯑꯁꯤꯗ ꯃꯔꯥꯜ ꯂꯩꯕ ꯃꯤꯑꯣꯏꯁꯤꯡ ꯑꯃꯠꯇ ꯂꯦꯝꯗꯅ ꯄꯨꯡ 24ꯒꯤ ꯃꯅꯨꯡꯗ ꯑꯩꯈꯣꯏ ꯗꯟꯗꯤ ꯄꯤꯕꯤꯌꯨ, ꯆꯩꯔꯥꯛ ꯄꯤꯕꯤꯌꯨ ꯍꯥꯏꯕꯁꯦ ꯑꯩꯈꯣꯏ ꯄꯨꯝꯅꯃꯛꯀꯤ ꯃꯥꯏꯀꯩꯗꯒꯤ ꯑꯆꯦꯠꯄ ꯑꯃꯁꯨꯡ ꯑꯀꯟꯕ ꯋꯥꯐꯝ ꯑꯃ ꯑꯣꯏꯅ ꯊꯝꯖꯔꯤ꯫ ꯂꯣꯏꯅ ꯂꯣꯏꯅꯅ ꯍꯧꯖꯤꯛ ꯐꯥꯎꯕꯗ ꯑꯩꯈꯣꯏ ꯂꯤꯂꯣꯡꯒꯤ ꯑꯀꯣꯏꯕꯗ ꯂꯩꯔꯤꯕ ꯃꯤꯇꯩ ꯑꯃꯁꯨꯡ ꯃꯤꯇꯩ ꯄꯥꯉꯜꯁꯤꯡꯒꯤ ꯃꯔꯛꯇ ꯅꯠꯇꯕ ꯑꯣꯏꯗꯕ ꯊꯣꯛꯍꯟꯅꯤꯡꯗꯕ ꯊꯧꯗꯣꯛ ꯋꯥꯊꯣꯛ ꯑꯇꯣꯞꯄ ꯁꯟꯗꯣꯛꯄ ꯊꯣꯛꯈꯤꯕ ꯂꯩꯇꯦ꯫ ꯑꯗꯨꯅ ꯑꯇꯣꯞ ꯑꯇꯣꯞꯄ ꯃꯐꯝꯁꯤꯡꯗ ꯅꯠꯇꯕ ꯄꯥꯎ ꯀꯌꯥ ꯍꯥꯏꯗꯣꯛ ꯍꯥꯏꯖꯤꯟ ꯇꯧꯔꯒ ꯊꯣꯛꯍꯟꯅꯤꯡꯗꯕ ꯊꯧꯗꯣꯛ ꯊꯣꯛꯍꯟꯅꯅꯕ ꯁꯤꯜꯂꯣꯏꯁꯤ꯫ ꯑꯩꯈꯣꯏ ꯑꯃꯠꯇ ꯑꯣꯏꯕ ꯃꯑꯣꯡꯗ ꯑꯩꯈꯣꯏ ꯂꯩꯃꯤꯟꯅꯅꯕ, ꯇꯪꯗꯨ ꯂꯩꯇꯥꯕ ꯄꯨꯟꯁꯤ ꯃꯔꯦꯜ ꯑꯃ ꯂꯥꯛꯅꯅꯕ ꯑꯃꯁꯨꯡ ꯉꯁꯤꯒꯤ ꯊꯧꯗꯣꯛ ꯑꯁꯤꯗ ꯆꯦꯟꯅꯔꯤꯕ ꯃꯤꯑꯣꯏꯁꯤꯡ ꯑꯁꯤꯕꯨ ꯐꯥꯒꯠꯄꯗ ꯑꯃꯁꯨꯡ ꯂꯩꯉꯥꯛꯅ ꯃꯈꯣꯏꯒꯤ ꯃꯊꯛꯇ ꯑꯀꯟꯕ ꯗꯟꯗꯤ ꯄꯤꯕꯗ ꯑꯩꯈꯣꯏ ꯄꯨꯝꯅꯃꯛꯅ ꯃꯇꯦꯡ ꯄꯥꯡꯁꯤꯜꯂꯒ, ꯃꯇꯦꯡ ꯄꯥꯡꯃꯤꯟꯅꯔꯒ ꯑꯩꯈꯣꯏ ꯃꯈꯣꯏꯕꯨ ꯐꯥꯒꯠꯈꯤꯅꯕ, ꯃꯈꯣꯏꯕꯨ ꯗꯟꯗꯤ ꯄꯤꯈꯤꯅꯅꯕ ꯑꯩꯈꯣꯏ ꯑꯆꯦꯠꯄ ꯋꯥꯈꯜꯂꯣꯟ ꯑꯃ ꯊꯝꯁꯤ, ꯑꯩꯈꯣꯏ ꯂꯦꯡꯗꯕ ꯋꯥꯈꯜꯂꯣꯟ ꯑꯃ ꯊꯝꯁꯤ꯫ ꯂꯣꯏꯅꯅ ꯑꯩꯈꯣꯏ ꯃꯁꯦꯜ ꯑꯃꯒ ꯑꯃꯒ ꯃꯊꯪ ꯃꯊꯪ ꯀ꯭ꯔꯥꯏꯝ ꯀꯌꯥ ꯁꯟꯗꯣꯛꯅꯅꯕ ꯑꯃꯁꯨꯡ ꯊꯣꯛꯍꯟꯅꯤꯡꯗꯕ ꯊꯧꯗꯣꯛ ꯋꯥꯊꯣꯛ ꯀꯌꯥ ꯊꯣꯛꯂꯛꯄ ꯌꯥꯕꯒꯤ ꯑꯗꯨꯒꯨꯝꯕ ꯐꯦꯁꯕꯨꯛꯇ ꯅꯠꯇ꯭ꯔꯒ ꯇ꯭ꯋꯤꯇꯔꯗ ꯑꯇꯩ ꯑꯇꯩꯗ ꯑꯩꯈꯣꯏ ꯀꯃꯦꯟ ꯄꯤꯗꯅ ꯏꯕ, ꯋꯥꯈꯜ ꯈꯟꯊꯗꯅ ꯄꯪꯏ ꯏꯕ, ꯄꯪꯍꯥꯏ ꯍꯥꯏꯕ, ꯁꯥꯎꯅꯤꯡꯉꯤ ꯍꯥꯏꯅ ꯄꯪꯍꯥꯏ ꯍꯥꯏꯕ, ꯄꯪꯏ ꯏꯕ, ꯑꯁꯤꯒꯨꯝꯕꯒꯤ ꯊꯕꯛ ꯑꯁꯤꯁꯨ ꯇꯧꯕꯤꯒꯅꯨ꯫ ꯑꯩꯈꯣꯏ ꯃꯈꯥ ꯇꯥꯕ ꯀ꯭ꯔꯥꯏꯝ ꯂꯩꯇꯅꯕꯒꯤꯗꯃꯛ ꯂꯥꯜꯂꯤꯕ ꯃꯤꯑꯣꯏꯁꯤꯡꯕꯨ ꯗꯟꯗꯤ ꯄꯤꯅꯅꯕꯒꯤꯗꯃꯛ ꯑꯩꯈꯣꯏ ꯄꯨꯟꯅ ꯂꯦꯞꯃꯤꯟꯅꯁꯤ, ꯑꯩꯈꯣꯏ ꯄꯨꯟꯅ ꯃꯥꯟꯅꯃꯤꯟꯅꯁꯤ ꯍꯥꯏꯕꯁꯤ UMPCꯒꯤ ꯃꯥꯏꯀꯩꯗꯒꯤ ꯃꯤꯌꯥꯝꯗ ꯍꯝꯕꯜ ꯑꯄꯤꯜ ꯇꯧꯖꯔꯤ꯫